ꯃꯔꯨꯑꯣꯏꯕ ꯄꯥꯎ ꯄꯤꯖꯔꯤ꯫ ꯃꯅꯤꯄꯨꯔꯒꯤ ꯑꯄꯨꯟꯕꯒꯤ ꯁꯛꯇꯝꯗ ꯊꯨꯒꯥꯏꯅꯕ ꯍꯣꯠꯅꯕꯒꯤ ꯃꯥꯌꯣꯛꯇ ꯀꯧꯈꯤꯕ ꯖꯦꯅꯔꯦꯜ ꯁ꯭ꯇ꯭ꯔꯥꯏꯛ ꯁꯥꯟꯇꯤ ꯑꯣꯏꯅ ꯆꯠꯊꯔꯤ꯫ ꯈꯨꯔꯨꯝꯖꯔꯤ, ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ NSCN-IM ꯑꯃꯗꯤ ꯚꯥꯔꯠ ꯁꯔꯀꯥꯔ ꯑꯅꯤꯅ ꯁꯥꯟꯅꯔꯤꯕ ꯁꯥꯟꯇꯤꯒꯤ ꯋꯥꯔꯤ ꯑꯁꯤꯅ ꯃꯅꯤꯄꯨꯔꯒꯤ ꯑꯄꯨꯟꯕꯒꯤ ꯁꯛꯇꯝꯗ ꯊꯨꯒꯥꯏꯅꯕ ꯍꯣꯠꯅꯕꯒꯤ ꯃꯥꯌꯣꯛꯇ ꯆꯠꯈꯤꯕ ꯑꯍꯤꯡ ꯅꯣꯡꯌꯥꯏꯗꯒꯤ ꯑꯃꯨꯀꯣ, UCM ꯑꯃꯗꯤ CCSKꯒꯤ ꯑꯄꯨꯟꯕ ꯖꯣꯏꯟꯠ ꯀꯃꯤꯇꯤꯅ ꯆꯠꯊꯔꯤꯕ ꯄꯨꯡ 24ꯒꯤ ꯖꯦꯅꯔꯦꯜ ꯁ꯭ꯇ꯭ꯔꯥꯏꯛ ꯁꯥꯟꯇꯤ ꯑꯣꯏꯅ ꯆꯠꯊꯔꯤ꯫ ꯖꯦꯅꯔꯦꯜ ꯁ꯭ꯇ꯭ꯔꯥꯏꯛ ꯑꯁꯤ ꯇꯣꯉꯥꯟ ꯇꯣꯉꯥꯟꯕ ꯂꯨꯞ ꯀꯌꯥꯅꯁꯨ ꯁꯧꯒꯠꯂꯤ꯫ ꯖꯦꯅꯔꯦꯜ ꯁ꯭ꯇ꯭ꯔꯥꯏꯛ ꯑꯁꯤꯅ ꯃꯔꯝ ꯑꯣꯏꯗꯨꯅ ꯃꯍꯩ ꯂꯣꯏꯁꯪ ꯊꯣꯡ ꯍꯥꯡꯅꯈꯤꯗꯦ, ꯈ꯭ꯋꯥꯏꯔꯝꯕꯟ ꯀꯩꯊꯦꯜ ꯊꯣꯡ ꯍꯥꯡꯅꯈꯤꯗꯦ, ꯊꯪꯒꯥꯜ ꯀꯩꯊꯦꯜ, ꯄꯥꯎꯅꯥ ꯀꯩꯊꯦꯜ ꯑꯃꯗꯤ BT ꯔꯣꯗꯇ ꯂꯩꯔꯤꯕ ꯗꯨꯀꯥꯟꯁꯤꯡ ꯊꯣꯡ ꯂꯣꯟꯅꯈꯤ꯫ ꯏꯃꯥ ꯀꯩꯊꯦꯜꯁꯤꯡ ꯃꯍꯧꯁꯥꯒꯨꯝ ꯄꯣꯠꯐꯝ ꯐꯝꯅꯈꯤꯗꯦ, ꯄꯦꯇ꯭ꯔꯣꯜ ꯄꯝꯞ ꯑꯃꯗꯤ ꯁꯤꯅꯦꯃꯥ ꯍꯣꯜꯁꯤꯡ ꯊꯣꯡ ꯍꯥꯡꯅꯈꯤꯗꯦ꯫ ꯑꯔꯥꯞꯄ ꯑꯃꯗꯤ ꯑꯅꯛꯄꯗ ꯆꯠꯀꯗꯕ ꯄꯦꯁꯦꯟꯖꯔ ꯒꯥꯔꯤꯁꯤꯡ ꯆꯦꯟꯅꯈꯤꯗꯦ꯫ ꯍꯧꯖꯤꯛ ꯐꯥꯎꯕꯒꯤ ꯑꯣꯏꯅ ꯄꯥꯝꯗꯕ ꯊꯣꯛꯄꯒꯤ ꯊꯧꯗꯣꯛ ꯂꯩꯇ꯭ꯔꯤ꯫ ꯄꯨꯂꯤꯁꯅ ꯃꯐꯝ ꯀꯌꯥꯗ ꯆꯦꯛꯁꯤꯟ ꯊꯧꯔꯥꯡ ꯂꯧꯈꯠꯂꯤ꯫ ꯁꯤꯡꯖꯃꯩ ꯆꯤꯉꯥꯃꯈꯥꯗ ꯂꯝꯗꯝ ꯑꯗꯣꯝꯒꯤ ꯃꯤꯑꯣꯏ ꯈꯔꯅ ꯖꯦꯅꯔꯦꯜ ꯁ꯭ꯇ꯭ꯔꯥꯏꯛ ꯁꯧꯒꯠꯇꯨꯅ ꯂꯝꯕꯤ ꯊꯤꯡꯕꯒꯤ ꯊꯕꯛ ꯆꯠꯊꯈꯤ꯫ ꯂꯝꯕꯤꯗ ꯂꯥꯛꯄ ꯒꯥꯔꯤꯁꯤꯡ ꯆꯠꯍꯟꯈꯤꯗꯦ, ꯑꯦꯝꯕꯨꯂꯦꯟꯁ ꯐꯥꯎꯕ ꯃꯐꯝ ꯑꯗꯨ ꯐꯥꯎꯗꯨꯅ ꯆꯠꯈꯤꯗꯦ꯫ ꯕꯥꯃꯣꯟ ꯀꯝꯄꯨ ꯑꯃꯗꯤ ꯋꯥꯡꯈꯩꯗꯁꯨ ꯂꯝꯗꯝ ꯑꯗꯣꯝꯒꯤ ꯏꯃꯥ ꯏꯕꯦꯜꯁꯤꯡ ꯑꯃꯗꯤ ꯅꯍꯥ ꯀꯌꯥꯅ ꯊꯣꯔꯛꯇꯨꯅ ꯖꯦꯅꯔꯦꯜ ꯁ꯭ꯇ꯭ꯔꯥꯏꯛ ꯑꯁꯤꯕꯨ ꯁꯧꯒꯠꯇꯨꯅ ꯑꯆꯠ ꯑꯋꯣꯛꯁꯤꯡ ꯊꯤꯡꯕꯒꯤ ꯊꯕꯛ ꯆꯠꯊꯈꯤ꯫ ꯖꯦꯅꯔꯦꯜ ꯁ꯭ꯇ꯭ꯔꯥꯏꯛ ꯑꯁꯤꯕꯨ ꯁꯧꯒꯠꯇꯨꯅ ꯊꯧꯕꯥꯜ ꯊꯣꯡ, ꯌꯥꯏꯔꯤꯄꯣꯛ ꯊꯣꯡ ꯑꯃꯗꯤ ꯋꯥꯡꯖꯤꯡ ꯊꯣꯡꯗ ꯃꯤꯑꯣꯏ ꯀꯌꯥꯅ ꯂꯝꯕꯤ ꯊꯤꯡꯕꯒꯤ ꯊꯕꯛ ꯆꯠꯊꯈꯤ꯫ ꯖꯦꯅꯔꯦꯜ ꯁ꯭ꯇ꯭ꯔꯥꯏꯛ ꯑꯁꯤꯅ ꯃꯔꯝ ꯑꯣꯏꯗꯨꯅ ꯊꯧꯕꯥꯜ, ꯌꯥꯏꯔꯤꯄꯣꯛ ꯑꯃꯗꯤ ꯋꯥꯡꯖꯤꯡ ꯀꯩꯊꯦꯜ ꯌꯥꯎꯅ ꯗꯤꯁꯇ꯭ꯔꯤꯛ ꯑꯁꯤꯒꯤ ꯃꯅꯨꯡꯗ ꯂꯩꯕ ꯀꯩꯊꯦꯜ ꯃꯆꯥ ꯃꯆꯥꯁꯤꯡꯁꯨ ꯊꯣꯡ ꯂꯣꯟꯅꯈꯤ꯫ ꯑꯃꯔꯣꯝꯗ, ꯆꯠꯊꯔꯤꯕ ꯖꯦꯅꯔꯦꯜ ꯁ꯭ꯇ꯭ꯔꯥꯏꯛ ꯑꯁꯤꯅ ꯃꯔꯝ ꯑꯣꯏꯗꯨꯅ ꯖꯤꯔꯤꯕꯥꯝꯒꯤ ꯃꯍꯧꯁꯥꯒꯤ ꯄꯨꯟꯁꯤꯗꯁꯨ ꯆꯥꯎꯅ ꯑꯀꯥꯏꯕ ꯄꯤꯔꯤ꯫ ꯕꯟ ꯁꯧꯒꯠꯄꯅꯤ ꯆꯤꯡꯅꯕ ꯃꯤꯑꯣꯏꯁꯤꯡꯅ ꯂꯝꯕꯤꯗ ꯇꯌꯥꯔ ꯃꯩ ꯊꯥꯗꯨꯅ ꯑꯆꯠ ꯑꯋꯣꯛꯁꯤꯡ ꯊꯤꯡꯕꯒꯤ ꯊꯕꯛ ꯆꯠꯊꯈꯤ꯫ ꯄꯥꯝꯗꯕ ꯊꯧꯗꯣꯛ ꯊꯣꯛꯇꯅꯕ ꯄꯨꯂꯤꯁꯅ ꯃꯐꯝ ꯀꯌꯥꯗ ꯆꯠꯇꯨꯅ ꯆꯦꯛꯁꯤꯟ ꯊꯧꯔꯥꯡ ꯂꯧꯈꯠꯈꯤ꯫ ꯖꯦꯅꯔꯦꯜ ꯁ꯭ꯇ꯭ꯔꯥꯏꯛ ꯃꯅꯨꯡꯗ ꯔꯤꯛꯁꯣ ꯑꯃꯗ ꯌꯨ ꯄꯨꯗꯨꯅ ꯂꯥꯛꯄ ꯃꯤꯑꯣꯏ ꯑꯃ ꯁꯨꯒꯅꯨ ꯑꯄꯨꯟꯕ ꯅꯨꯄꯤ ꯂꯨꯞ ꯑꯃꯗꯤ ꯃꯩꯔꯥ ꯄꯥꯏꯕꯤꯅ ꯁꯨꯒꯅꯨ ꯕꯖꯥꯔꯗ ꯐꯥꯔꯦ꯫ ꯔꯤꯛꯁꯣ ꯑꯃ ꯆꯤꯡꯅꯅꯤꯡꯉꯥꯏ ꯑꯣꯏꯕ ꯃꯑꯣꯡꯗ ꯂꯥꯛꯄꯗ ꯃꯤꯌꯥꯝꯅ ꯆꯪꯁꯤꯟꯗꯨꯅ ꯌꯦꯡꯕꯗ ꯌꯨꯁꯤꯡ ꯑꯗꯨ ꯄꯨꯔꯝꯕꯅꯤ꯫ ꯕꯟ ꯑꯁꯤꯅ ꯃꯔꯝ ꯑꯣꯏꯗꯨꯅ ꯁꯨꯒꯅꯨ ꯕꯖꯥꯔꯗꯁꯨ ꯃꯍꯧꯁꯥꯒꯤ ꯄꯨꯟꯁꯤꯗ ꯑꯀꯥꯏꯕ ꯑꯣꯏꯈꯤ꯫ ꯀꯨꯝꯕꯤ ꯀꯦꯟꯗ꯭ꯔꯒꯤ ꯃꯐꯝꯁꯤꯡꯗꯁꯨ ꯖꯦꯅꯔꯦꯜ ꯁ꯭ꯇ꯭ꯔꯥꯏꯛ ꯑꯁꯤꯅ ꯆꯥꯎꯅ ꯑꯀꯥꯏꯕ ꯄꯤꯔꯦ꯫ ꯀꯨꯝꯕꯤ ꯀꯩꯊꯦꯜ ꯊꯣꯡ ꯍꯥꯡꯍꯟꯈꯤꯗ꯭ꯔꯦ꯫ ꯀꯨꯝꯕꯤ ꯑꯄꯨꯟꯕ ꯅꯨꯄꯤ ꯂꯨꯞꯀꯤ ꯊꯧꯃꯤꯁꯤꯡ ꯑꯃꯗꯤ ꯀꯩꯊꯦꯜ ꯐꯝꯕꯤ ꯏꯃꯥꯁꯤꯡꯅ ꯀꯨꯝꯕꯤ ꯕꯖꯥꯔꯗ ꯂꯝꯕꯤ ꯊꯤꯡꯕꯒꯤ ꯊꯕꯛ ꯆꯠꯊꯈꯤ꯫ ꯂꯨꯞ ꯀꯌꯥꯒꯤ ꯂꯨꯆꯤꯡꯕꯤꯁꯤꯡ ꯑꯃꯗꯤ ꯀꯩꯊꯦꯜ ꯐꯝꯕꯤ ꯏꯃꯥꯁꯤꯡꯅ ꯈꯣꯡꯖꯪ ꯑꯁꯤ ꯁꯧꯒꯠꯂꯤ ꯍꯥꯏꯅ ꯐꯣꯡꯗꯣꯔꯛꯂꯤ꯫ ꯇꯣꯔꯕꯨꯡ ꯕꯖꯥꯔꯗꯁꯨ ꯌꯨꯅꯥꯏꯇꯦꯗ ꯀ꯭ꯂꯕ ꯇꯣꯔꯕꯨꯡ ꯃꯩꯔꯥ ꯄꯥꯏꯕꯤ ꯑꯃꯁꯨꯡ ꯇꯣꯔꯕꯨꯡꯒꯤ ꯃꯤꯌꯥꯝꯅ ꯖꯦꯅꯔꯦꯜ ꯁ꯭ꯇ꯭ꯔꯥꯏꯛ ꯁꯧꯒꯠꯇꯨꯅ ꯂꯝꯕꯤ ꯊꯤꯡꯈꯤ꯫ ꯖꯦꯅꯔꯦꯜ ꯁ꯭ꯇ꯭ꯔꯥꯏꯛ ꯑꯁꯤꯅ ꯃꯔꯝ ꯑꯣꯏꯗꯨꯅ ꯅꯤꯡꯊꯧꯈꯣꯡ ꯕꯖꯥꯔꯗꯁꯨ ꯆꯥꯎꯅ ꯑꯀꯥꯏꯕ ꯄꯤꯈꯤ꯫ ꯀꯩꯊꯦꯜꯁꯤꯡ ꯐꯝꯅꯈꯤꯗꯦ, ꯗꯨꯀꯥꯟꯁꯤꯡ ꯊꯣꯡ ꯍꯥꯡꯅꯈꯤꯗꯦ, ꯂꯝꯕꯤꯗ ꯃꯤ ꯆꯠꯄꯒꯤ ꯆꯥꯡ ꯌꯥꯝꯅ ꯅꯦꯝꯈꯤ꯫ ꯐꯧꯒꯥꯛꯆꯥꯎ ꯏꯈꯥꯏ ꯃꯈꯥ ꯕꯖꯥꯔꯗꯁꯨ ꯐꯧꯒꯥꯛꯆꯥꯎ ꯏꯈꯥꯏ ꯃꯈꯥ ꯕꯖꯥꯔ ꯑꯄꯨꯟꯕ ꯅꯨꯄꯤ ꯂꯨꯞ ꯑꯃꯗꯤ ꯂꯝꯗꯝ ꯑꯗꯣꯝꯒꯤ ꯏꯃꯥ ꯏꯕꯦꯜꯁꯤꯡꯅ ꯖꯦꯅꯔꯦꯜ ꯁ꯭ꯇ꯭ꯔꯥꯏꯛ ꯁꯧꯒꯠꯇꯨꯅ ꯑꯆꯠ ꯑꯋꯣꯛꯁꯤꯡ ꯊꯤꯡꯈꯤ꯫ ꯃꯣꯏꯔꯥꯡ ꯀꯩꯊꯦꯜꯗꯁꯨ ꯑꯄꯨꯟꯕ ꯅꯨꯄꯤ ꯂꯨꯞ, ꯕꯤꯁꯅꯨꯄꯨꯔ ꯗꯤꯁꯇ꯭ꯔꯤꯛ ꯃꯣꯏꯔꯥꯡ ꯌꯨꯅꯤꯠ ꯑꯃꯗꯤ ꯀꯩꯊꯦꯜ ꯐꯝꯕꯤ ꯏꯃꯥ ꯏꯕꯦꯜꯁꯤꯡ, ꯗꯨꯀꯥꯟ ꯐꯝꯂꯤꯕ ꯃꯤꯑꯣꯏꯁꯤꯡꯅ ꯂꯝꯕꯤ ꯊꯤꯡꯕꯒꯤ ꯊꯕꯛ ꯆꯠꯊꯈꯤ꯫ ꯑꯅꯥ ꯑꯌꯦꯛ ꯑꯃꯗꯤ ꯗꯦꯕ ꯀꯔꯃ ꯅꯠꯇꯅ ꯑꯇꯩ ꯃꯈꯜ ꯑꯃꯠꯇꯒꯤ ꯒꯥꯔꯤꯁꯤꯡ ꯆꯠꯍꯟꯈꯤꯗꯦ꯫ ꯆꯠꯊꯔꯤꯕ ꯖꯦꯅꯔꯦꯜ ꯁ꯭ꯇ꯭ꯔꯥꯏꯛ ꯑꯁꯤꯅ ꯃꯔꯝ ꯑꯣꯏꯗꯨꯅ ꯏꯝꯐꯥꯜ ꯂꯣꯝꯗꯒꯤ ꯃꯣꯔꯦꯗ ꯒꯥꯔꯤ ꯆꯪꯂꯛꯄꯒꯤ ꯆꯥꯡ ꯌꯥꯝꯅ ꯅꯦꯝꯈ꯭ꯔꯦ꯫ ꯃꯁꯤꯅ ꯃꯣꯔꯦ ꯕꯖꯥꯔꯗ ꯑꯆꯧꯕ ꯑꯍꯣꯡꯕ ꯑꯃ ꯂꯩꯈꯤ꯫ ꯑꯃꯔꯣꯝꯗ, ꯍꯧꯖꯤꯛ ꯆꯠꯊꯔꯤꯕ ꯖꯦꯅꯔꯦꯜ ꯁ꯭ꯇ꯭ꯔꯥꯏꯛ ꯑꯁꯤꯕꯨ ꯁꯧꯒꯠꯄꯅꯤ ꯍꯥꯏꯕ ꯂꯝꯕꯤꯗ ꯑꯆꯠ ꯑꯋꯣꯛ ꯊꯤꯡꯕ ꯃꯤꯑꯣꯏ ꯈꯔꯅ ꯃꯌꯥꯏ ꯀꯥꯕ ꯅꯤꯁꯥ ꯆꯥꯁꯤꯜꯂꯒ ꯄꯥꯎꯃꯤ ꯌꯥꯎꯅ ꯑꯆꯠ ꯑꯋꯣꯛꯁꯤꯡꯗ ꯅꯨꯡꯉꯥꯏꯇꯕ ꯋꯥꯍꯩ ꯋꯥꯇꯥ ꯁꯤꯖꯤꯟꯅꯕ ꯌꯥꯎꯔꯦ꯫ ꯃꯁꯤꯅ ꯁꯥꯟꯇꯤ ꯑꯣꯏꯅ ꯆꯠꯊꯔꯤꯕ ꯖꯦꯅꯔꯦꯜ ꯁ꯭ꯇ꯭ꯔꯥꯏꯛ ꯑꯁꯤꯕꯨ ꯃꯁꯛ ꯊꯤꯍꯜꯂꯦ ꯍꯥꯏꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ A magic mix of chocolate and vanilla marble cakes from Winkies, the cake specialist. ꯃꯍꯥꯎ ꯂꯩꯕ, ꯊꯣꯠ ꯊꯣꯠ ꯂꯥꯎꯕ, ꯆꯥꯕꯗ ꯍꯥꯎꯕꯗꯤ꯫ Enjoy the tastiest bread in town. Manufactured with the highest quality in the most hygienic bakery in Manipur. White bread from Likla Bakery. Now Manipur's favorite bakery. ꯅꯠꯇꯦ, ꯆꯠꯂꯒꯦꯕ꯫ ꯄ꯭ꯂꯤꯖ, ꯑꯩ ꯆꯠꯂꯒꯦꯕ꯫ ꯇꯥꯔꯒꯦꯠꯀꯤ ꯁꯤꯖꯟꯅ ꯂꯣꯏꯈ꯭ꯔꯕꯗꯤ ꯑꯗꯨꯗꯤ ꯃꯥ ꯑꯃꯨꯛ ꯍꯟꯅ ꯎꯅꯕ ꯐꯪꯂꯔꯣꯏ꯫ ꯑꯁꯨꯝ ꯇꯧꯅ ꯃꯦꯡꯒꯣ ꯁꯤꯖꯟꯅ ꯆꯠꯈ꯭ꯔꯕꯗ ꯑꯗꯨꯝ ꯍꯥꯏꯅ ꯋꯤꯡꯀꯤꯁ ꯃꯦꯡꯒꯣ ꯁ꯭ꯋꯤꯁ ꯔꯣꯜꯁꯨ ꯑꯗꯨꯝ ꯐꯪꯂꯔꯣꯏ꯫ ꯈꯪꯉꯦꯗꯅ? I think we should run. At once. Winkies Swiss Roll. ꯌꯥꯝ ꯊꯨꯔꯕꯣ? ꯄꯨꯟꯁꯤꯕꯨ ꯋꯤꯡꯀꯤꯁ ꯑꯝꯇꯗꯤ ꯄꯤꯌꯨꯗꯅ꯫ ꯄꯥꯕꯨꯡ, ꯀ꯭ꯋꯤꯛ ꯖꯣꯟꯒꯤꯗꯤ ꯇꯥꯇꯥ ꯇꯤꯁꯀꯣꯟ ꯂꯩꯁꯤꯗꯤ꯫ ꯃꯃꯜꯁꯨ ꯃꯐꯝ ꯈꯨꯗꯤꯡ ꯆꯞ ꯃꯥꯟꯅꯩ, ꯌꯣꯠꯁꯨ ꯃꯥꯡꯉꯔꯣꯏ ꯄꯤꯁꯇ ꯆꯠꯂꯕꯅꯤꯅ꯫ ꯑꯗꯨꯁꯨ ꯃꯊꯛꯇ ꯁꯨꯄꯔ ꯂꯤꯡꯛ ꯐꯨꯇꯤꯡꯒꯤ ꯑꯣꯐꯔ ꯃꯌꯥꯝ ꯑꯃ ꯄꯤꯔꯤꯁꯤꯗꯤ꯫ ꯇꯥꯏꯜꯁ, ꯏꯂꯦꯛꯇ꯭ꯔꯤꯛ, ꯔꯪ ꯅꯨꯡ ꯁꯤꯟꯕꯒꯨꯝꯅ ꯌꯣꯠꯇꯤ ꯁꯤꯟꯕ ꯌꯥꯔꯣꯏ꯫ ꯑꯗꯨꯗꯤ ꯁꯅꯥꯒꯤ ꯃꯍꯨꯠ ꯌꯥꯏꯉꯪꯅ ꯁꯤꯟꯕ ꯌꯥꯗ꯭ꯔꯦ꯫ Job vacancies. Classic Hospitality Training Institute, RIMS Road is recruiting the following posts: Business Excellence Assistant Manager, Housekeeping Trainer, Food Production Trainer, Food and Beverage Service Trainer. Interested candidates meeting the above criteria may submit their CV with recent passport size photograph. For details, contact Babina Diagnostic Building, 3rd floor, RIMS Road, ranjita@classichotel.in. Phone number 03852415592. Indian Institute of Banking and Information Technology, IIBIT, is now in your hometown. Prepare yourself to get your dream banking career with the leading institute of Northeast with a record of 7,000 candidates. Free IBPS or PO coaching available. Last date of registration is 3rd August 2018. Please contact 8974875055. ꯑꯃꯨꯛꯀ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎ꯫ ꯆꯥꯟꯗꯦꯜꯗ ꯅꯨꯃꯤꯠ 7ꯅꯤꯒꯤ ꯑꯣꯏꯕ ꯁꯥꯏꯟꯇꯤꯐꯤꯛ ꯑꯣꯏꯕ ꯃꯑꯣꯡꯗ ꯈꯣꯏ ꯂꯣꯏꯕꯒꯤ ꯇ꯭ꯔꯦꯅꯤꯡ ꯄ꯭ꯔꯣꯒ꯭ꯔꯥꯝ ꯆꯠꯊꯔꯛꯄ ꯑꯗꯨ ꯉꯔꯥꯡ ꯂꯣꯏꯁꯤꯟꯈ꯭ꯔꯦ꯫ ꯅꯤꯇꯤ ꯑꯥꯌꯣꯒ, ꯚꯥꯔꯠ ꯁꯔꯀꯥꯔꯅ ꯇꯣꯉꯥꯟ ꯇꯣꯉꯥꯟꯕ ꯂꯝꯗ ꯏꯪ 2022ꯗ ꯂꯧꯃꯤꯁꯤꯡꯒꯤ ꯏꯟꯀꯝ ꯁꯔꯨꯛ ꯑꯅꯤ ꯍꯦꯟꯒꯠꯍꯟꯅꯕꯒꯤ ꯄꯥꯟꯗꯝꯗ ꯂꯩꯕꯥꯛ ꯑꯁꯤꯒꯤ ꯈꯔ ꯁꯣꯠꯊꯅ ꯂꯩꯔꯤꯕ ꯗꯤꯁꯇ꯭ꯔꯤꯛ 25ꯗ ꯇ꯭ꯔꯦꯅꯤꯡ ꯄꯤꯅꯅꯕ ꯈꯟꯒꯠꯄꯗ ꯃꯅꯤꯄꯨꯔꯒꯤ ꯆꯥꯟꯗꯦꯜ ꯖꯤꯂꯥ ꯌꯥꯎꯔꯛꯇꯨꯅ ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤ ꯏꯝꯐꯥꯜꯒꯤ ꯚꯥꯏꯁ ꯆꯥꯟꯁꯦꯂꯔꯒꯤ ꯃꯤꯠꯌꯦꯡ ꯃꯈꯥꯗ ꯆꯥꯟꯗꯦꯜ ꯗꯤꯁꯇ꯭ꯔꯤꯛꯀꯤ ꯑꯣꯏꯅ ꯆꯥꯟꯗꯦꯜ ꯗꯤꯁꯇ꯭ꯔꯤꯛꯀꯤ ꯈ꯭ꯔꯤꯁꯇꯥꯏꯟ ꯑꯃꯁꯨꯡ ꯖꯥꯐꯧ ꯚꯤꯂꯦꯖ ꯈꯟꯒꯠꯄꯗ ꯖꯨꯂꯥꯏꯒꯤ ꯇꯥꯡ 16ꯇꯒꯤ 22 ꯐꯥꯎꯕ ꯆꯥꯟꯗꯦꯜ ꯈ꯭ꯔꯤꯁꯇꯥꯏꯟꯒꯤ ꯈꯣꯏ ꯂꯣꯛꯄ ꯃꯤꯑꯣꯏ 25ꯗ ꯁꯥꯏꯟꯇꯤꯐꯤꯛ ꯑꯣꯏꯕ ꯃꯑꯣꯡꯗ ꯈꯣꯏ ꯂꯣꯛꯄꯒꯤ ꯇ꯭ꯔꯦꯅꯤꯡ ꯄ꯭ꯔꯣꯒ꯭ꯔꯥꯝ ꯄꯥꯡꯊꯣꯛꯈ꯭ꯔꯦ꯫ ꯑꯅꯤꯁꯨꯕ ꯑꯣꯏꯅ ꯃꯃꯥꯡ ꯊꯥꯒꯤ ꯇꯥꯡ 25ꯗꯒꯤ ꯆꯠꯊꯔꯛꯄ ꯇ꯭ꯔꯦꯅꯤꯡ ꯄ꯭ꯔꯣꯒ꯭ꯔꯥꯝ ꯑꯗꯨ ꯉꯔꯥꯡ ꯂꯣꯏꯁꯤꯟꯈꯤꯕꯅꯤ꯫ ꯇ꯭ꯔꯦꯅꯤꯡ ꯄ꯭ꯔꯣꯒ꯭ꯔꯥꯝ ꯃꯅꯨꯡꯗ ꯃꯥꯏ ꯄꯥꯛꯅ ꯑꯃꯗꯤ ꯁꯦꯟꯗꯣꯡ ꯂꯩꯅ ꯈꯣꯏ ꯃꯇꯧ ꯀꯔꯝꯅ ꯁꯥꯏꯟꯇꯤꯐꯤꯛ ꯑꯣꯏꯕ ꯃꯑꯣꯡꯗ ꯂꯣꯛꯀꯗꯕꯒꯦ ꯍꯥꯏꯕꯒꯤ ꯃꯇꯥꯡꯗ ꯑꯈꯪ ꯑꯍꯩꯁꯤꯡꯅ ꯋꯥ ꯉꯥꯡꯈꯤ꯫ ꯇ꯭ꯔꯦꯅꯤꯡ ꯄ꯭ꯔꯣꯒ꯭ꯔꯥꯝ ꯂꯣꯏꯁꯤꯟꯕꯒꯤ ꯊꯧꯔꯝꯗ ADC member SS ꯃꯪꯂꯦꯝ ꯃꯣꯟꯁꯥꯡ, ꯖꯥꯐꯧ ꯚꯤꯂꯦꯖꯀꯤ ꯆꯤꯐ ꯃꯥꯏꯄꯥꯛꯉꯝ ꯃꯣꯟꯁꯥꯡ, ꯖꯥꯐꯧ ꯚꯤꯂꯦꯖꯀꯤ ꯑꯦꯁꯤꯁꯇꯦꯟꯠ ꯆꯤꯐ W Hema ꯁꯤꯡ ꯃꯣꯟꯁꯥꯡ ꯑꯃꯗꯤ ꯍꯥꯎꯃꯤ ꯔꯤꯁꯔꯆ ꯒꯤꯜꯒꯤ ꯚꯥꯏꯁ ꯄ꯭ꯔꯁꯤꯗꯦꯟꯠ S ꯔꯣꯕꯤꯟꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯇ꯭ꯔꯦꯅꯤꯡ ꯑꯗꯨꯕꯨ ꯁꯤꯟꯈꯤꯕ ꯏꯟꯇꯤꯒ꯭ꯔꯦꯇꯦꯗ ꯕꯤ ꯀꯤꯄꯤꯡ ꯗꯤꯕꯦꯂꯞꯃꯦꯟꯠ ꯁꯦꯟꯇꯔ ꯄ꯭ꯔꯣꯖꯦꯛꯀꯤ ꯄ꯭ꯔꯤꯟꯁꯤꯄꯥꯜ ꯏꯟꯚꯦꯁꯇꯤꯒꯦꯇꯔ ꯗꯣꯛꯇꯔ ꯈꯨꯃꯨꯛꯆꯝ ꯏꯕꯣꯍꯜꯅ ꯍꯌꯤꯡ ꯈꯣꯏꯒꯤ ꯄꯣꯠꯊꯣꯛ ꯑꯣꯏꯔꯤꯕ ꯈꯣꯏꯍꯤ, ꯈꯣꯏꯔꯨ, ꯈꯣꯏꯒꯤ ꯒꯣꯝ ꯑꯃꯗꯤ ꯈꯣꯏ ꯍꯤꯔꯦꯜꯁꯤꯡꯒꯤ ꯀꯥꯟꯅꯕꯁꯤꯡꯒꯤ ꯃꯇꯥꯡꯗ ꯋꯥ ꯉꯥꯡꯈꯤ꯫ ꯊꯧꯔꯝ ꯑꯗꯨꯗ ꯁꯔꯨꯛ ꯌꯥꯈꯤꯕ ꯇ꯭ꯔꯦꯅꯤꯁꯤꯡꯗ ꯁꯔꯇꯤꯐꯤꯀꯦꯠꯁꯤꯡ ꯌꯦꯟꯊꯣꯛꯈꯤ꯫ ꯃꯅꯤꯄꯨꯔꯒꯤ ꯑꯣꯏꯅ ꯀꯜꯆꯔꯦꯜ ꯀꯝꯄ꯭ꯂꯦꯛꯁ ꯑꯃ ꯁꯦꯝꯒꯠꯅꯕꯒꯤ ꯄꯥꯟꯗꯝꯗ ꯃꯃꯥꯡꯗ ꯄꯥꯜꯂꯝꯕ ꯁꯔꯀꯥꯔ ꯑꯃꯗꯤ ꯍꯧꯖꯤꯛ ꯄꯥꯜꯂꯤꯕ ꯁꯔꯀꯥꯔ ꯑꯁꯤꯅ ꯀꯟꯅ ꯍꯣꯠꯅꯔꯤꯕ ꯄꯦꯂꯦꯁ ꯀꯝꯄꯥꯎꯟꯒꯤ ꯃꯐꯝꯁꯤꯡ ꯑꯁꯤꯗ ꯀꯅꯥꯒꯨꯝꯕ ꯈꯔꯅ ꯑꯃꯣꯠ ꯑꯀꯥꯏ ꯍꯨꯟꯗꯣꯛꯐꯝ ꯑꯣꯏꯁꯤꯟꯕ ꯃꯐꯝ ꯌꯥꯎꯔꯦ꯫ ꯑꯥꯔꯠ ꯑꯦꯟ ꯀꯜꯆꯔꯒꯤ ꯃꯈꯥꯗ ꯂꯩꯔꯤꯕ ꯄꯦꯂꯦꯁ ꯀꯝꯄꯥꯎꯟꯗ ꯂꯩꯔꯤꯕ ꯆꯟꯗ꯭ꯔꯀ꯭ꯔꯤꯇꯤ ꯑꯣꯗꯤꯇꯣꯔꯤꯌꯝꯒꯤ ꯃꯔꯨꯑꯣꯏꯕ ꯆꯪꯐꯝ ꯑꯃ ꯑꯣꯏꯔꯤꯕ ꯃꯈꯥ ꯊꯪꯕ ꯒꯦꯠ ꯃꯌꯥꯗ ꯃꯤꯑꯣꯏ ꯈꯔꯅ ꯑꯃꯣꯠ ꯑꯀꯥꯏ ꯂꯪꯁꯤꯟꯕꯗꯒꯤ ꯑꯆꯠ ꯑꯋꯣꯛꯁꯤꯡꯗ ꯑꯀꯥꯏꯕ ꯄꯤꯕꯗ ꯅꯠꯇꯅ ꯃꯐꯝ ꯑꯗꯨꯗ ꯂꯥꯛꯂꯤꯕ ꯃꯤꯌꯥꯝꯗ ꯈꯨꯗꯣꯡꯆꯥꯗꯕ ꯃꯥꯌꯣꯛꯅꯍꯜꯂꯦ꯫ ꯆꯟꯗ꯭ꯔꯀ꯭ꯔꯤꯇꯤ ꯑꯣꯗꯤꯇꯣꯔꯤꯌꯝꯒꯤ ꯑꯣꯊꯣꯔꯤꯇꯤꯁꯁꯤꯡꯅ ꯅꯦꯛꯄ ꯃꯤꯑꯣꯏꯅ ꯑꯃꯣꯠ ꯑꯀꯥꯏꯁꯤꯡ ꯁꯦꯡꯕꯒꯤ ꯊꯕꯛ ꯆꯠꯊꯔꯤ꯫ ꯃꯁꯥꯒꯤ ꯆꯍꯤ 19 ꯔꯣꯝ ꯁꯨꯔꯕ ꯅꯨꯄꯥ ꯃꯆꯥ ꯑꯃ ꯂꯐꯨꯄꯥꯠ ꯇꯦꯔꯥꯒꯤ ꯇꯨꯔꯦꯜ ꯂꯥꯟꯅꯕ ꯍꯣꯠꯅꯕꯗ ꯍꯤꯗꯒꯤ ꯇꯥꯈꯤꯕꯗꯒꯤ ꯊꯤꯕ ꯐꯪꯗ꯭ꯔꯦ ꯍꯥꯏꯔꯤ꯫ ꯅꯨꯄꯥ ꯃꯆꯥ ꯑꯁꯤꯒꯤ ꯃꯃꯤꯡ ꯅꯤꯡꯊꯧꯖꯝ ꯔꯣꯍꯤꯠ ꯀꯧꯏ꯫ ꯂꯐꯨꯄꯥꯠ ꯇꯦꯔꯥꯗ ꯂꯩꯕ ꯅꯤꯡꯊꯧꯖꯝ ꯃꯥꯏꯄꯥꯛꯀꯤ ꯃꯆꯥꯅꯨꯄꯥꯅꯤ꯫ ꯃꯅꯤꯄꯨꯔ ꯐꯥꯌꯔ ꯁꯥꯔꯚꯤꯁ ꯑꯃꯗꯤ ꯗꯤꯖꯥꯁꯇꯔ ꯔꯦꯄꯤꯗ ꯑꯦꯛꯁꯟ ꯐꯣꯔꯁꯀꯤ ꯀꯥꯡꯕꯨꯅ ꯌꯥꯝꯅ ꯀꯟꯅ ꯊꯤꯕꯒꯤ ꯊꯕꯛ ꯆꯠꯊꯔꯤ ꯍꯥꯏꯔꯤ꯫ ꯅꯨꯄꯥ ꯃꯆꯥ ꯑꯁꯤ ꯁꯟꯁꯥꯏꯟ ꯁ꯭ꯀꯨꯜ, ꯃꯣꯏꯗꯥꯡꯄꯣꯛꯇ ꯀ꯭ꯂꯥꯁ 11 ꯇꯝꯂꯤꯕ ꯃꯍꯩꯔꯣꯏꯅꯤ꯫ ꯑꯅꯤꯁꯨꯕ ꯃꯅꯤꯄꯨꯔ ꯔꯥꯏꯐꯜꯁꯀꯤ ꯑꯥꯔꯝꯁ ꯀꯣꯔꯠꯇꯒꯤ 9 MMꯒꯤ ꯄꯤꯁꯇꯣꯜ 56 ꯑꯃꯗꯤ ꯃꯦꯒꯥꯖꯤꯟ 58 ꯃꯥꯡꯈꯤꯕꯒ ꯃꯔꯤ ꯂꯩꯅꯅ NIAꯅ ꯃꯃꯥꯡ ꯊꯥꯒꯤ ꯇꯥꯡ 30ꯗ ꯊꯤꯕ ꯍꯨꯝꯕꯒꯤ ꯊꯕꯛ ꯆꯠꯊꯕꯗ ꯃꯥꯡꯈꯤꯕ ꯅꯣꯡꯃꯩ ꯃꯉꯥ, ꯁꯦꯜ ꯑꯃꯗꯤ ꯁꯅꯥ ꯐꯥꯒꯠꯈ꯭ꯔꯕ ꯃꯇꯨꯡꯗ NIAꯒꯤ ꯇꯤꯝꯅ ꯉꯔꯥꯡ MLA ꯌꯥꯝꯊꯣꯡ ꯍꯥꯎꯀꯤꯞꯀꯤ ꯗ꯭ꯔꯥꯏꯚꯔ ꯊꯣꯛꯆꯣꯝ ꯗꯥꯏꯃꯟ ꯀ꯭ꯋꯥꯀꯩꯊꯦꯜ ꯃꯌꯥꯏ ꯀꯣꯏꯕꯤꯗ ꯂꯩꯕ ꯃꯤꯑꯣꯏ ꯑꯁꯤ ꯐꯥꯔꯕ ꯃꯇꯨꯡ ꯉꯁꯤ ꯆꯩꯔꯥꯛ ꯀꯣꯔꯠꯇ ꯂꯩꯕ NIAꯒꯤ ꯁ꯭ꯄꯦꯁꯤꯌꯦꯜ ꯀꯣꯔꯠꯇ ꯄꯨꯊꯣꯛꯂꯕ ꯃꯇꯨꯡ ꯅꯨꯃꯤꯠ 3ꯅꯤ ꯃꯈꯥ ꯇꯥꯅ ꯋꯥꯍꯪ ꯄꯥꯎꯍꯪ ꯆꯠꯊꯅꯕ ꯀꯁꯇꯗꯤꯗ ꯊꯝꯅꯅꯕ ꯔꯤꯃꯥꯟ ꯂꯧꯊꯈ꯭ꯔꯦ꯫ ꯅꯤꯡꯁꯤꯡꯕ ꯌꯥꯏ, ꯀꯣꯡꯒ꯭ꯔꯦꯁꯀꯤ MLA ꯌꯥꯝꯊꯣꯡ ꯍꯥꯎꯀꯤꯞꯁꯨ NIAꯅ ꯃꯍꯥꯛꯀꯤ ꯃꯊꯛꯇ ꯀꯦꯁ ꯑꯃ ꯂꯧꯈꯠꯄ ꯂꯩꯈ꯭ꯔꯕꯅꯤ꯫ ꯃꯍꯥꯛ ꯃꯁꯥ ꯅꯥꯔꯛꯄꯗꯒꯤ ꯂꯥꯌꯦꯡꯅꯕ ꯍꯧꯖꯤꯛ ꯍꯧꯖꯤꯛ ꯁ꯭ꯀꯥꯏ ꯍꯣꯁꯄꯤꯇꯥꯜꯗ ꯂꯩꯔꯤ꯫ ꯅꯣꯡꯃꯩ ꯃꯥꯡꯈꯤꯕꯒꯤ ꯀꯦꯁ ꯑꯁꯤ ꯃꯅꯤꯄꯨꯔ ꯁꯔꯀꯥꯔꯅ NIAꯗ ꯁꯤꯟꯅꯈꯤꯕꯅꯤ꯫ ꯃꯔꯛ ꯊꯠꯅ ꯑꯇꯦꯟꯕ ꯕ꯭ꯔꯦꯛ ꯑꯃꯒ ꯑꯃꯨꯛ ꯂꯧꯖꯔꯤ꯫ I think they are going to get us. Indeed, indeed. I think they are going to finish us. I think we should run. At once. Venky's Swiss Roll. ꯌꯥꯝ ꯊꯨꯔꯕꯣ? ꯄꯨꯟꯁꯤꯕꯨ ꯋꯤꯡꯀꯤꯁ ꯑꯝꯇꯗꯤ ꯄꯤꯌꯨꯗꯅ꯫ ꯃꯤꯑꯣꯏꯕꯒꯤ ꯅꯨꯡꯉꯥꯏꯅꯕ ꯁꯤꯟꯕꯥꯡꯖꯔꯤꯕ ꯑꯩꯕꯨ ꯃꯐꯝ ꯆꯥꯗꯅ ꯂꯪꯊꯣꯛꯄꯤꯗꯨꯅ ꯃꯍꯧꯁꯥꯒꯤ ꯈꯜꯗ ꯑꯀꯥꯏꯕ ꯄꯤꯍꯟꯕꯇ ꯅꯠꯇꯅ ꯑꯩꯕꯨ ꯃꯤꯑꯣꯏꯕꯒꯤ ꯌꯦꯛꯅꯕꯅꯤ ꯍꯥꯏꯕꯤꯔꯦ꯫ ꯉꯁꯤꯗꯤ ꯃꯅꯤꯄꯨꯔꯗ NGO ꯑꯃ ꯊꯣꯔꯛꯇꯨꯅ ꯑꯩꯕꯨ ꯃꯐꯝ ꯆꯥꯅ ꯊꯝꯕꯤꯅꯕ ꯁꯤꯟꯕꯤꯔꯦ꯫ ꯁꯤꯖꯤꯟꯅꯕ ꯂꯣꯏꯔꯕ ꯃꯇꯨꯡꯗ ꯑꯩꯕꯨ ꯁ꯭ꯇꯣꯔꯦꯖ ꯇꯦꯡꯛ ꯑꯁꯤꯒꯤ ꯃꯅꯨꯡꯗ ꯊꯥꯗꯕꯤꯌꯨ꯫ ꯃꯗꯨꯅ ꯑꯩꯒꯤ ꯑꯅꯧꯕ ꯃꯄꯣꯛ ꯑꯃ ꯄꯣꯛꯇꯨꯅ ꯑꯃꯨꯛ ꯍꯟꯅ ꯃꯤꯑꯣꯏꯕ ꯅꯈꯣꯏꯒꯤ ꯃꯇꯦꯡ ꯑꯃꯨꯛ ꯄꯥꯡꯖꯒꯦ꯫ ꯅꯠꯇꯦ, ꯆꯠꯂꯒꯦꯕ꯫ ꯄ꯭ꯂꯤꯖ, ꯑꯩ ꯆꯠꯂꯒꯦꯕ꯫ ꯏꯂꯦꯛꯁꯟꯒꯤ ꯃꯇꯝ ꯂꯣꯏꯈ꯭ꯔꯕꯗꯤ ꯑꯗꯨꯗꯤ ꯃꯥ ꯑꯃꯨꯛ ꯎꯅꯕ ꯐꯪꯂꯔꯣꯏ꯫ ꯑꯁꯨꯝ ꯇꯧꯅ ꯃꯦꯡꯒꯣ ꯁꯤꯖꯟꯅ ꯆꯠꯈ꯭ꯔꯕꯗ ꯑꯗꯨꯝ ꯍꯥꯏꯅ ꯋꯤꯡꯀꯤꯁ ꯃꯦꯡꯒꯣ ꯁ꯭ꯋꯤꯁ ꯔꯣꯜꯁꯨ ꯑꯗꯨꯝ ꯐꯪꯂꯔꯣꯏ, ꯈꯪꯉꯦꯗꯅ꯫ ꯖꯣꯂꯤꯞ 100% ꯅꯦꯆꯔꯦꯜ ꯁꯤꯔꯞ ꯑꯃꯁꯨꯡ ꯀꯦꯞꯁꯨꯜ꯫ ꯌꯨ ꯊꯛꯄꯗꯒꯤ ꯑꯣꯏꯔꯛꯄ ꯑꯋꯥꯕ ꯆꯩꯊꯦꯡ, ꯍꯛꯆꯥꯡꯒꯤ ꯂꯤꯚꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯕꯨ ꯐꯍꯟꯕ ꯉꯝꯕ ꯑꯃꯠꯇ ꯉꯥꯏꯔꯕ ꯎꯄꯥꯏꯗꯤ ꯖꯣꯂꯤꯞ ꯁꯤꯔꯞ꯫ ꯑꯃꯁꯨꯡ ꯀꯦꯞꯁꯨꯜ꯫ ꯗꯥꯏꯕꯤꯇꯤꯁꯁꯤꯡꯒꯤꯗꯃꯛꯇ ꯖꯣꯂꯤꯞ ꯀꯦꯞꯁꯨꯜ ꯆꯥꯕꯤꯌꯨ꯫ National Handloom Expo 2018-19꯫ Manipur ꯌꯥꯎꯅ ꯏꯟꯗꯤꯌꯥꯒꯤ ꯃꯐꯝ ꯀꯌꯥꯗ ꯅꯦꯁꯅꯦꯜ ꯍꯦꯟꯗꯂꯨꯝ ꯑꯦꯛꯁꯄꯣ 2018-19 ꯄꯥꯡꯊꯣꯛꯆꯔꯒꯅꯤ꯫ ꯀꯣꯜꯀꯇꯥꯗ ꯂꯥꯛꯂꯤꯕ ꯖꯨꯂꯥꯏꯒꯤ ꯇꯥꯡ 31, ꯗꯦꯜꯂꯤꯗꯅ ꯂꯥꯛꯂꯤꯕ ꯁꯦꯞꯇꯦꯝꯕꯔꯒꯤ ꯇꯥꯡ 15, ꯃꯅꯤꯄꯨꯔꯒꯤ ꯑꯣꯏꯅ ꯏꯝꯐꯥꯜꯗ ꯂꯥꯛꯂꯤꯕ ꯑꯣꯛꯇꯣꯕꯔꯒꯤ ꯇꯥꯡ 11 ꯑꯃꯗꯤ ꯅꯤꯂꯀꯨꯊꯤꯗꯅ ꯂꯥꯛꯂꯤꯕ ꯑꯣꯛꯇꯣꯕꯔꯒꯤ ꯇꯥꯡ 25꯫ Sponsored by Development Commissioner for Handlooms, Ministry of Textiles, Government of India. ꯁꯤꯟꯖ ꯂꯥꯡꯖꯔꯤꯕ ꯑꯃꯗꯤ ꯄꯥꯎꯖꯦꯟꯖꯔꯤꯕ Directorate of Handlooms and Textiles, Government of Manipur. ꯑꯃꯨꯛꯀ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎ꯫ ꯔꯤꯐꯣꯔꯃꯤꯁ ꯁ꯭ꯇꯨꯗꯦꯟꯠꯁ ꯐ꯭ꯔꯟꯠꯅ ꯀ꯭ꯋꯥꯀꯩꯊꯦꯜ ꯉꯥꯅꯄꯤ ꯊꯣꯡ ꯃꯩꯔꯥ ꯄꯥꯏꯕꯤꯒ ꯈꯨꯠꯁꯝꯅꯗꯨꯅ ꯕꯣꯔꯗꯔ ꯄꯤꯂꯔ ꯐ꯭ꯔꯦꯝꯋꯔꯛ ꯑꯦꯒ꯭ꯔꯤꯃꯦꯟꯠ ꯑꯃꯗꯤ VC AP ꯄꯥꯟꯗꯦꯒꯤ ꯏꯁꯨ ꯑꯊꯨꯕ ꯃꯇꯝꯗ ꯂꯣꯏꯁꯤꯜꯂꯨ ꯍꯥꯏꯅ ꯉꯔꯥꯡ ꯅꯨꯃꯤꯗꯥꯡ ꯀ꯭ꯋꯥꯀꯩꯊꯦꯜꯗ ꯃꯩꯔꯥꯒꯤ ꯈꯣꯡꯆꯠ ꯆꯠꯈ꯭ꯔꯦ꯫ ꯈꯣꯜꯂꯥꯎ ꯀꯌꯥꯁꯨ ꯂꯥꯎꯈꯤ꯫ ꯑꯍꯜ ꯑꯣꯏꯔꯕꯁꯤꯡꯕꯨ ꯏꯀꯥꯏ ꯈꯨꯝꯅꯕ ꯎꯠꯄꯒꯤ ꯊꯧꯔꯝ ꯑꯃ ꯑꯣꯏꯅ ꯀꯨꯝꯕꯤ ꯀꯦꯟꯗ꯭ꯔꯒꯤ ꯃꯅꯨꯡ ꯆꯟꯕ ꯇꯦꯔꯥꯈꯣꯡ ꯃꯈꯥ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯇꯦꯔꯥꯈꯣꯡ ꯌꯨꯊ ꯗꯤꯕꯦꯂꯞꯃꯦꯟꯠ ꯁ꯭ꯄꯣꯔꯇꯤꯡ ꯑꯦꯁꯣꯁꯤꯌꯦꯁꯟ ꯑꯅꯤꯔꯛꯁꯨꯕ ꯑꯣꯏꯅ ꯁꯤꯟꯗꯨꯅ ꯄꯥꯡꯊꯣꯛꯈꯤꯕ ꯊꯧꯔꯝ ꯑꯗꯨꯗ ꯀꯨꯝꯕꯤ ꯀꯦꯟꯗ꯭ꯔꯒꯤ MLA S ꯕꯤꯔꯥ, ꯋꯥꯉꯨ ꯕꯣꯔꯥꯌꯥꯡꯕꯤ ꯒ꯭ꯔꯥꯝ ꯄꯟꯆꯥꯌꯠꯀꯤ ꯖꯤꯂꯥ ꯄꯔꯤꯁꯗ ꯃꯦꯝꯕꯔ M Brojen, ꯇꯦꯔꯥꯈꯣꯡ ꯒ꯭ꯔꯥꯝ ꯄꯟꯆꯥꯌꯠꯀꯤ ꯄ꯭ꯔꯙꯥꯟ P Baleshwar, ꯎꯄ ꯄ꯭ꯔꯙꯥꯟ L Binod ꯑꯃꯗꯤ ꯀꯨꯝꯕꯤ ꯒꯚꯔꯟꯃꯦꯟꯠ ꯍꯥꯏ ꯁ꯭ꯀꯨꯜꯒꯤ ꯍꯥꯟꯅ ꯍꯦꯗꯃꯥꯁꯇꯔ ꯑꯣꯏꯔꯝꯕ A ꯅꯤꯃꯥꯏꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯂꯩꯈꯤꯗ꯭ꯔꯕ ꯑꯍꯜꯁꯤꯡꯒꯤ ꯐꯣꯇꯣꯗ ꯂꯩꯁꯨ ꯀꯠꯇꯨꯅ ꯏꯀꯥꯏ ꯈꯨꯝꯅꯕ ꯎꯠꯈꯤ꯫ MLA S ꯕꯤꯔꯥꯅ ꯑꯍꯜ ꯑꯣꯏꯔꯕꯁꯤꯡꯕꯨ ꯂꯨꯅ ꯆꯥꯟꯅ ꯇꯧꯕꯤꯕ ꯍꯥꯏꯕꯁꯤ ꯇꯉꯥꯏ ꯐꯗꯦ, ꯃꯁꯤꯅ ꯍꯧꯔꯛꯂꯤꯕ ꯅꯍꯥꯁꯤꯡꯗ ꯑꯍꯣꯡꯕ ꯈꯔꯗꯤ ꯄꯨꯔꯛꯄ ꯉꯝꯒꯅꯤ ꯍꯥꯏꯈꯤ꯫ ꯋꯥꯈꯜ ꯈꯟꯕ, ꯋꯥ ꯉꯥꯡꯕ ꯊꯣꯛꯇꯕ ꯃꯈꯣꯏ ꯐꯥꯎꯕꯗ ꯍꯧꯖꯤꯛꯀꯤ ꯍꯥꯏꯔꯤꯕꯁꯦ ꯃꯆꯥ ꯃꯁꯨꯁꯤꯡꯕꯨ ꯑꯍꯜ ꯂꯃꯟꯁꯤꯡꯅ ꯌꯣꯛꯄꯤꯔꯛꯄ, ꯄꯣꯛꯄꯤꯔꯛꯄ, ꯌꯣꯛꯄꯤꯔꯛꯄ, ꯊꯥꯛꯄꯤꯔꯛꯄ, ꯃꯤ ꯑꯣꯏꯅꯕ ꯍꯣꯠꯅꯕꯤꯔꯛꯄ ꯃꯌꯥꯝꯁꯤꯡ ꯑꯁꯦ, ꯃꯁꯤ ꯑꯩꯈꯣꯏꯅꯁꯨ ꯑꯃꯨꯛ ꯍꯟꯅ ꯑꯍꯜ ꯂꯃꯟꯁꯤꯡ ꯑꯁꯤꯅ ꯂꯥꯏꯑꯣꯏꯔꯕ ꯃꯇꯝꯁꯤꯗ ꯑꯩꯈꯣꯏꯅ ꯁꯣꯜꯂꯛꯄ ꯃꯇꯝꯗ ꯀꯅꯥꯒꯤ ꯃꯆꯥꯅ ꯂꯥꯛꯑꯒ ꯁꯦꯕꯥ ꯇꯧꯅꯤꯡꯒꯅꯤ? ꯑꯑꯣꯟꯕ ꯈꯨꯟꯅꯥꯏ ꯑꯃꯒꯤꯗꯃꯛ ꯑꯩꯈꯣꯏ ꯂꯥꯏꯔꯤꯛ ꯅꯤꯡꯊꯤꯅ ꯇꯝꯁꯤ ꯍꯥꯏꯕ ꯁ꯭ꯂꯣꯒꯥꯟ ꯑꯃꯒꯤ ꯃꯈꯥꯗ ꯁꯣꯁꯤꯌꯦꯂꯤꯁ ꯁ꯭ꯇꯨꯗꯦꯟꯠ ꯌꯨꯅꯤꯌꯟ ꯑꯣꯐ ꯃꯅꯤꯄꯨꯔꯅ ꯂꯝꯗꯝ ꯑꯁꯤꯒꯤ ꯁꯔꯀꯥꯔꯒꯤ ꯃꯍꯩꯂꯣꯏꯁꯪꯁꯤꯡꯗ ꯇꯝꯂꯤꯕ ꯃꯍꯩꯔꯣꯏꯁꯤꯡꯒꯤ ꯑꯋꯥꯠ ꯑꯄꯥ ꯀꯌꯥ ꯃꯇꯦꯡ ꯄꯤꯕꯒꯤ ꯆꯠꯊꯔꯛꯄꯒꯤ ꯁꯔꯨꯛ ꯑꯃ ꯑꯣꯏꯅ ꯕꯤꯁꯅꯨꯄꯨꯔ ꯗꯤꯁꯇ꯭ꯔꯤꯛꯀꯤ ꯀꯨꯝꯕꯤ ꯀꯦꯟꯗ꯭ꯔꯒꯤ ꯃꯅꯨꯡ ꯆꯟꯕ ꯁꯥꯏꯇꯣꯟ ꯒꯚꯔꯟꯃꯦꯟꯠ ꯍꯥꯏ ꯁ꯭ꯀꯨꯜꯗ ꯌꯨꯅꯤꯌꯟ ꯑꯁꯤꯒꯤ ꯃꯥꯏꯀꯩꯗꯒꯤ ꯋꯥꯇꯔ ꯐꯤꯜꯇꯔ ꯑꯅꯤ ꯃꯇꯦꯡ ꯄꯤꯈ꯭ꯔꯦ꯫ ꯌꯨꯅꯤꯌꯟ ꯑꯁꯤꯒꯤ ꯃꯌꯥꯏ ꯂꯣꯏꯁꯪꯒꯤ ꯚꯥꯏꯁ ꯄ꯭ꯔꯁꯤꯗꯦꯟꯠ S ꯌꯥꯏꯃ ꯑꯃꯗꯤ ꯍꯨꯏꯗ꯭ꯔꯣꯝ ꯑꯣꯄꯦꯟꯅ ꯋꯥꯇꯔ ꯐꯤꯜꯇꯔ ꯈꯨꯠꯁꯤꯟꯅꯕꯒꯤ ꯊꯧꯔꯝ ꯑꯗꯨꯗ ꯚꯥꯏꯁ ꯄ꯭ꯔꯁꯤꯗꯦꯟꯠ ꯌꯥꯏꯃꯅ ꯍꯥꯏꯈꯤꯕꯗ, ꯄꯥꯜꯂꯤꯕ ꯂꯩꯉꯥꯛ ꯑꯁꯤꯅ ꯑꯁꯤꯒꯨꯝꯕ ꯃꯍꯩ ꯂꯣꯏꯁꯪꯁꯤꯡꯗ ꯃꯤꯠꯌꯦꯡ ꯆꯪꯕ ꯋꯥꯠꯄꯒꯤ ꯃꯃꯤ ꯇꯥꯔꯤ꯫ ꯃꯈꯥ ꯇꯥꯅ ꯌꯨꯅꯤꯌꯟꯒꯤ ꯃꯥꯏꯀꯩꯗꯒꯤ ꯒꯚꯔꯟꯃꯦꯟꯠꯀꯤ ꯁ꯭ꯀꯨꯜꯁꯤꯡꯗ ꯄꯥꯡꯕ ꯌꯥꯕ ꯃꯇꯦꯡ ꯄꯥꯡꯈꯤꯒꯅꯤ ꯍꯥꯏꯈꯤ꯫ ꯑꯩꯈꯣꯏ ꯂꯥꯏꯔꯅ ꯄꯣꯔꯛꯄꯅꯤ, ꯑꯗꯨꯕꯨ ꯑꯩꯈꯣꯏ ꯂꯥꯏꯔꯅ ꯑꯁꯨꯝ ꯂꯩꯒꯗꯕꯗꯤ ꯅꯠꯇꯦ꯫ ꯑꯗꯨꯕꯨ ꯑꯩꯈꯣꯏꯒꯤ ꯈꯨꯟꯅꯥꯏ ꯑꯁꯤꯗ ꯂꯥꯏꯔꯕꯕꯨ ꯅꯨꯡꯁꯤꯕꯒꯤ ꯏꯍꯨꯜ ꯑꯁꯤ ꯁꯨꯝ ꯁꯨꯝ ꯂꯥꯞꯊꯣꯔꯛꯄ ꯑꯗꯨꯃꯥꯏꯅ ꯑꯩꯈꯣꯏꯅ ꯎꯕ ꯐꯪꯖꯕꯁꯦ ꯁꯣꯁꯤꯌꯦꯂꯤꯁ ꯁ꯭ꯇꯨꯗꯦꯟꯠ ꯌꯨꯅꯤꯌꯟ ꯑꯣꯐ ꯃꯅꯤꯄꯨꯔꯅ ꯉꯝꯈꯩ ꯂꯩꯇꯅ ꯅꯤꯡꯉꯝꯗꯕ ꯐꯥꯎꯏ꯫ ꯑꯩꯈꯣꯏꯒꯤ ꯒꯚꯔꯟꯃꯦꯟꯠꯅꯁꯨ ꯃꯇꯤꯛ ꯆꯥꯕ ꯑꯩꯈꯣꯏꯒꯤ ꯊꯕꯛꯁꯦ ꯆꯞ ꯆꯥꯅ ꯂꯧꯈꯠꯄꯤꯔꯒ ꯂꯥꯏꯔꯕ ꯑꯩꯈꯣꯏꯒꯤ ꯃꯍꯩꯔꯣꯏꯁꯤꯡꯕꯨ ꯅꯨꯡꯁꯤꯕꯤꯌꯨ꯫ ꯑꯦꯒ꯭ꯔꯤꯀꯜꯆꯔ ꯗꯤꯄꯥꯔꯠꯃꯦꯟꯠꯀꯤ ꯃꯈꯥꯗ ꯄꯤꯔꯛꯄ ꯍꯥꯔ ꯀꯨꯝꯕꯤ ꯀꯦꯟꯗ꯭ꯔꯒꯤ ꯃꯅꯨꯡꯗ ꯂꯩꯕ ꯂꯧꯃꯤꯁꯤꯡꯗ ꯀꯨꯝꯕꯤ ꯀꯦꯟꯗ꯭ꯔ ꯄ꯭ꯔꯣꯒ꯭ꯔꯦꯁꯤꯚ ꯐꯥꯔꯃꯔ ꯑꯦꯁꯣꯁꯤꯌꯦꯁꯟꯒꯤ ꯄ꯭ꯔꯁꯤꯗꯦꯟꯠꯁꯨ ꯑꯣꯏꯔꯤꯕ ꯁꯅꯥꯁꯝ ꯗꯤꯅꯦꯁꯅ ꯌꯦꯟꯊꯣꯛꯈ꯭ꯔꯦ꯫ ꯂꯝꯗꯝ ꯑꯗꯣꯝꯒꯤ ꯂꯧꯃꯤꯁꯤꯡꯅ ꯅꯨꯡꯉꯥꯏꯕ ꯐꯣꯡꯗꯣꯛꯈꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯃꯅꯤꯄꯨꯔꯒꯤ ꯑꯄꯨꯟꯕꯒꯤ ꯁꯛꯇꯝꯗ ꯊꯨꯒꯥꯏꯅꯕ ꯍꯣꯠꯅꯕꯒꯤ ꯃꯥꯌꯣꯛꯇ ꯀꯧꯈꯤꯕ ꯖꯦꯅꯔꯦꯜ ꯁ꯭ꯇ꯭ꯔꯥꯏꯛ ꯁꯥꯟꯇꯤ ꯑꯣꯏꯅ ꯆꯠꯊꯔꯤ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫